ꯑꯍꯥꯟꯕꯃꯛꯇꯗ ꯃꯅꯤꯄꯨꯔꯤ ꯋꯥꯔꯤ ꯇꯥꯃꯤꯟꯅꯁꯤ ꯌꯨꯇ꯭ꯌꯨꯕ ꯆꯦꯅꯦꯜꯕꯨ ꯌꯦꯡꯕꯤꯔꯤꯕ ꯑꯃꯗꯤ ꯇꯥꯕꯤꯔꯤꯕ ꯈꯨꯗꯤꯡꯃꯛꯄꯨ ꯍꯦꯝꯆꯟꯗ꯭ꯔ ꯁꯣꯏꯕꯝꯅ ꯇꯔꯥꯝꯅ ꯑꯣꯛꯆꯕꯒ ꯂꯣꯏꯅꯅ ꯅꯣꯂꯨꯛꯅ ꯈꯨꯔꯨꯝꯖꯔꯤ꯫ ꯍꯧꯖꯤꯛ ꯃꯌꯥꯝꯒꯤ ꯃꯐꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯂꯝꯇꯥꯒꯤ ꯊꯥꯡꯖ꯫ ꯋꯥꯔꯤ ꯑꯁꯤ ꯍꯤꯡꯂꯤꯕ ꯅꯠꯇ꯭ꯔꯒ ꯁꯤꯈ꯭ꯔꯕ ꯀꯅꯥ ꯑꯃꯠꯇꯒ ꯃꯔꯤ ꯂꯩꯅꯖꯗꯦ꯫ ꯋꯥꯔꯤ ꯑꯁꯤ ꯑꯏꯕꯅ ꯋꯥꯈꯜꯅ ꯁꯥꯒꯠꯆꯗꯨꯅ ꯏꯖꯈꯤꯕꯅꯤ꯫ ꯋꯥꯔꯤ ꯑꯁꯤꯕꯨ ꯏꯕꯤꯔꯛꯄ ꯕꯨꯅꯥꯎ ꯃꯉꯥ꯫ ꯍꯧꯖꯤꯛ ꯃꯌꯥꯝ ꯑꯃꯨꯛ ꯇꯥꯃꯤꯟꯅꯔꯁꯤ ꯂꯝꯇꯥꯒꯤ ꯊꯥꯡꯖ ꯍꯥꯏꯔꯤꯕ ꯋꯥꯔꯤ ꯑꯁꯤꯒꯤ ꯑꯍꯥꯟꯕ ꯁꯔꯨꯛ꯫ ꯅꯨꯃꯤꯠꯇꯣ ꯅꯤꯡꯁꯤꯡꯂꯨꯕꯗ ꯍꯧꯖꯤꯛꯁꯨ ꯏꯁꯥꯗ ꯇꯨ ꯆꯨꯡꯕ ꯐꯥꯎꯔꯤ꯫ ꯁꯥꯏꯟꯁꯀꯤ ꯆꯥꯎꯈꯠꯂꯕ ꯊꯥ ꯂꯩꯕꯥꯛ ꯐꯥꯎ ꯈꯣꯡꯗꯥꯔꯨꯔꯕ ꯃꯇꯝꯁꯤꯗ ꯊꯣꯛꯈꯤꯕ ꯎꯈꯤꯕ ꯊꯧꯗꯣꯛꯁꯤꯡꯗꯣ ꯀꯔꯝꯅ ꯂꯥꯏ ꯂꯩꯇꯦ ꯍꯥꯏꯒꯅꯤ꯫ ꯃꯇꯝꯗꯣ ꯂꯝꯇꯥ ꯊꯥ ꯍꯧꯒꯠꯂꯛꯄ ꯏꯪꯕꯁꯨ ꯀꯌా ꯀꯟꯅ ꯐꯠꯇ꯭ꯔꯤꯕ ꯃꯇꯝꯅꯤ꯫ ꯊꯣꯏꯕ ꯍꯣꯁꯄꯤꯇꯥꯜꯗ ꯃꯃꯥꯒꯤ ꯆꯥꯛ ꯊꯤꯜꯂꯨꯔꯒ ꯁꯥꯏꯀꯜ ꯍꯝꯕꯔ ꯑꯃ ꯊꯧꯔꯒ ꯍꯜꯂꯛꯄꯅꯤ꯫ ꯅꯨꯃꯤꯗꯥꯡꯒꯤ ꯄꯨꯡ 9ꯃꯨꯛ ꯇꯥꯒꯗꯧꯔꯦ, ꯑꯗꯨꯕꯨ ꯂꯝꯕꯤꯗ ꯃꯤ ꯑꯃꯐꯥꯎ ꯆꯠꯅꯔꯝꯗ꯭ꯔꯦ꯫ ꯑꯏꯪꯕ ꯅꯨꯡꯁꯤꯠꯁꯨ ꯂꯤꯔꯤ ꯂꯤꯔꯤ ꯁꯤꯠꯂꯤ꯫ ꯎꯄꯥꯜ ꯋꯥꯄꯥꯜꯒꯤ ꯃꯅꯥꯁꯤꯡꯅ ꯅꯨꯡꯁꯤꯠꯀꯤ ꯁꯥꯎꯝꯗ ꯍꯥꯏꯕꯒꯤ ꯃꯈꯣꯜꯗꯨꯗ ꯀꯔꯤꯁꯨ ꯈꯜꯂꯝꯗꯕ ꯊꯣꯏꯕ ꯃꯁꯥꯗ ꯑꯀꯤꯕ ꯐꯥꯎꯔꯛꯄꯒꯨꯝ ꯇꯧꯏ꯫ ꯃꯥꯏꯀꯩ ꯃꯔꯤꯃꯛ ꯊꯥ ꯍꯧꯒꯠꯂꯛꯄꯒꯤ ꯄꯨꯝꯃꯝ ꯃꯝꯃꯤ꯫ ꯍꯦꯟꯅ ꯑꯀꯤꯕ ꯐꯥꯎꯔꯛꯏ꯫ ꯃꯃꯥꯡꯗ ꯆꯩꯁꯨ ꯁꯨꯔꯒ ꯃꯈ꯭ꯋꯥꯡ ꯀꯣꯜꯂꯕꯤ ꯍꯅꯨꯕꯤ ꯑꯃ ꯁꯦꯀꯧ ꯇꯞꯅ ꯆꯠꯄꯗꯨ ꯎꯕꯗꯒꯤ ꯀꯤꯔꯝꯕꯗꯨ ꯈꯔ ꯐꯈꯤ꯫ ꯇꯥꯟꯖꯥꯗꯨꯗ ꯁꯥꯏꯀꯜ ꯆꯦꯟꯁꯨ ꯑꯃꯨꯛ ꯇꯥꯔꯛꯂꯝꯃꯤ꯫ ꯃꯃꯥꯡꯗ ꯆꯠꯂꯕꯤ ꯍꯅꯨꯕꯤꯗꯨꯗ ꯊꯣꯏꯕꯅ ꯀꯧꯔꯛꯂꯝꯃꯤ, "ꯑꯕꯣꯛ, ꯍꯣ ꯑꯕꯣꯛ!" ꯍꯅꯨꯕꯤꯗꯣ ꯍꯟꯅꯐꯥꯎ ꯌꯦꯡꯂꯝꯗꯅ ꯑꯗꯨꯝ ꯆꯠꯂꯤ꯫ ꯊꯣꯏꯕꯅ ꯑꯃꯨꯛꯁꯨ, "ꯃꯅꯥꯁꯨ ꯄꯪꯂꯕ ꯖꯥꯠꯂ ꯃꯁꯤꯕꯨ? ꯑꯩꯕꯨ ꯍꯥꯟꯅ ꯈꯣꯡꯅ ꯇꯥꯟꯅꯔꯨꯔꯒ ꯀꯣꯟꯅ ꯁꯥꯏꯀꯜ ꯆꯦꯟ ꯍꯥꯞꯄꯁꯤꯔꯥ? ꯍꯣꯏꯗ, ꯇꯥꯟꯅꯔꯒꯦ." ꯑꯁꯤ ꯍꯥꯏꯗꯨꯅ ꯌꯦꯡꯂꯨꯕꯗ ꯍꯅꯨꯕꯤꯗꯣ ꯑꯃꯨꯛ ꯎꯈꯤꯗ꯭ꯔꯦ꯫ ꯊꯣꯏꯕ ꯁꯣꯏ ꯂꯥꯎꯏ ꯏꯪꯕꯁꯨ ꯑꯁꯨꯝ ꯍꯦꯟꯒꯠꯂꯛꯂꯗꯨꯅ ꯃꯁꯥꯗꯨ ꯑꯀꯤꯕꯒ ꯂꯣꯏꯅꯅ ꯊꯛ ꯅꯤꯛꯂꯛꯂꯝꯃꯤ꯫ ꯃꯩꯒ ꯃꯝꯕꯒ ꯃꯥꯔꯒ ꯁꯥꯏꯀꯜ ꯆꯦꯟꯗꯨ ꯄꯥꯅꯕ ꯍꯣꯠꯅꯔꯕꯁꯨ ꯃꯈꯨꯠꯇꯨ ꯅꯤꯛꯄꯅ ꯄꯥꯟꯕ ꯉꯝꯂꯝꯗꯦ꯫ "ꯊꯦꯡꯖꯤꯟꯈꯤꯅꯕꯅꯤ, ꯌꯨꯝ ꯌꯧꯗꯧꯁꯨ ꯋꯥꯠꯂꯤ, ꯑꯩ ꯏꯜꯂꯒ ꯆꯠꯂꯒꯦꯗ." ꯑꯁꯤ ꯍꯥꯏꯅ ꯀꯤꯅ ꯎꯄꯥꯏ ꯂꯩꯇ꯭ꯔꯗꯨꯅ ꯍꯧꯒꯠꯀꯦ ꯇꯧꯕꯗ ꯃꯥꯒꯤ ꯂꯦꯡꯖꯨꯝꯗ ꯀꯅꯥꯒꯨꯝꯕ ꯑꯃꯅ ꯇꯞꯅ ꯄꯥꯏꯔꯛꯏ꯫ ꯊꯣꯏꯕ ꯈꯪꯄ꯭ꯔꯦꯛ ꯈꯪꯏ꯫ ꯇꯨꯡ ꯍꯜꯂꯒ ꯀꯟꯅ ꯂꯥꯎꯔꯒ ꯂꯣꯡꯅ ꯇꯥꯏ꯫ ꯇꯣꯃꯥꯜꯅ ꯃꯅꯥꯛꯇ ꯂꯦꯞꯂꯗꯨꯅ, "ꯏꯍꯦ, ꯁꯦ ꯍꯧꯒꯠꯂꯨꯁꯦ, ꯑꯩꯅꯤꯅꯦ, ꯌꯥꯝ ꯀꯤꯔꯕꯣ ꯅꯪꯕꯣ?" ꯊꯣꯏꯕ ꯀꯤꯕꯗꯤ ꯈꯔ ꯐꯔꯦ ꯍꯥꯏꯕꯕꯨ ꯃꯁꯥꯗꯣ ꯅꯤꯛꯄꯗꯤ ꯂꯦꯞꯂꯝꯗꯦ꯫ "ꯀꯀꯥ, ꯑꯩ ꯈꯪꯉꯨꯔꯦ." ꯇꯣꯃꯥꯜꯅ ꯑꯃꯨꯛ ꯍꯥꯏꯔꯛꯂꯝꯃꯤ, "ꯀꯗꯥꯏ ꯆꯠꯂꯨꯕꯅꯣ ꯅꯪꯕꯣ? ꯌꯨꯝꯅ ꯀꯗꯥꯏꯗ?" ꯊꯣꯏꯕꯅ, "ꯍꯣꯁꯄꯤꯇꯥꯜ ꯆꯠꯂꯨꯕꯅꯦ, ꯏꯃꯥꯒꯤ ꯆꯥꯛ ꯊꯤꯟꯕ ꯑꯗꯨꯒꯤ ꯍꯜꯂꯛꯄꯅꯦ꯫ ꯁꯥꯏꯀꯜ ꯆꯦꯟꯁꯨ ꯇꯥꯊꯣꯛꯈ꯭ꯔꯦ, ꯑꯩ ꯊꯪꯅꯕ ꯈꯨꯜꯁꯤꯗꯩꯅꯦ." ꯇꯣꯃꯥꯜꯅ, "ꯋꯥꯠꯂꯤꯅꯦ ꯑꯗꯨꯗꯤ ꯌꯧꯒꯗꯧꯕ꯫ ꯅꯪꯅ ꯑꯕꯣꯛ ꯀꯧꯕꯗꯣ ꯑꯩ ꯍꯥꯏꯐꯦꯠ ꯇꯥꯍꯧꯏ, ꯑꯗꯨꯒꯤ ꯊꯣꯔꯛꯄꯅꯦ꯫ ꯅꯪ ꯑꯩꯅ ꯍꯥꯏꯗꯣꯏꯁꯦ ꯀꯤꯗꯤ ꯀꯤꯒꯅꯨꯀꯣ꯫ ꯇꯨ ꯑꯥꯗꯒꯤ ꯎꯀꯨꯁꯨ ꯎꯕ꯭ꯔꯥ? ꯌꯦꯡꯉꯨ, ꯃꯝꯕꯨꯗꯤ ꯃꯝꯃꯦ." ꯊꯣꯏꯕꯅ, ꯍꯥꯟꯅꯁꯨ ꯈꯪꯉꯦ ꯑꯁꯤꯗꯤ." ꯇꯣꯃꯥꯜꯅ ꯑꯃꯨꯛ ꯃꯊꯤ ꯐꯣꯡꯕꯅꯦ, ꯍꯅꯨꯕꯤ ꯑꯃꯒꯤ ꯁꯛꯂꯣꯟ ꯂꯧꯔꯒ꯫ ꯊꯣꯏꯕ ꯋꯥꯗꯨ ꯇꯥꯕꯗ ꯇꯨ ꯈ꯭ꯌꯥꯎ ꯆꯨꯡꯉꯤ, ꯁꯣꯔ ꯆꯞ ꯂꯦꯞꯄꯤ꯫ ꯇꯣꯃꯥꯜꯅ, "ꯀꯤꯒꯅꯨ ꯍꯥꯏꯕꯅꯦꯃꯤ ꯅꯪꯕꯣ, ꯂꯥꯛꯑꯣ, ꯑꯩ ꯂꯥꯟꯊꯣꯛꯄꯤꯔꯝꯂꯒꯦ꯫ ꯁꯥꯏꯀꯜꯗꯣ ꯑꯉꯥꯟꯕ ꯖꯒꯥ ꯑꯃꯗ ꯌꯦꯡꯉꯣ, ꯍꯧꯖꯤꯛꯀꯤꯗꯤ ꯏꯜꯂꯒ ꯆꯠꯂꯣꯀꯣ, ꯑꯗꯨꯒ ꯑꯩꯁꯨ ꯆꯪꯂꯒꯦ." ꯊꯣꯏꯕꯅ ꯑꯃꯨꯛ ꯍꯥꯏꯔꯛꯂꯝꯃꯤ, "ꯌꯥꯝ ꯅꯨꯡꯉꯥꯏꯖꯔꯦ ꯀꯀꯥ, ꯀꯀꯥꯒꯤ ꯃꯤꯡꯗꯤ?" ꯇꯣꯃꯥꯜꯅ ꯈꯨꯝꯂꯛꯂꯝꯃꯤ, "ꯇꯣꯃꯥꯜ ꯀꯧꯏ, ꯂꯩꯀꯥꯏꯁꯤꯒꯤ ꯀ꯭ꯂꯕꯀꯤ ꯁꯦꯀ꯭ꯔꯦꯇꯔꯤꯅꯤ." "ꯏꯁꯥꯕꯨꯗꯤ ꯄ꯭ꯔꯥꯏꯃꯥꯔꯤꯒꯤ ꯑꯣꯖꯥꯅꯤ." ꯊꯣꯏꯕꯅ, "ꯑꯣ ꯀꯀꯥ, ꯑꯗꯣ ꯋꯥꯐꯝ ꯑꯃꯇ, ꯑꯩ ꯏꯃꯥ ꯅꯥꯕ ꯐꯠꯇ꯭ꯔꯤ ꯐꯥꯎꯗꯤ ꯆꯥꯛ ꯊꯤꯟꯗꯣꯛ ꯊꯤꯟꯖꯤꯟ ꯇꯧꯗ ꯌꯥꯔꯣꯏ꯫ ꯒꯥꯔꯤ ꯃꯆꯥꯁꯨ ꯂꯩꯇꯦ꯫ ꯑꯩ ꯇꯁꯦꯡꯅ ꯀꯤꯔꯦ, ꯀꯀꯥꯅ ꯅꯨꯃꯤꯠ ꯈꯔꯗꯤ ꯃꯇꯦꯡ ꯄꯥꯡꯕꯤꯌꯨ, ꯑꯩ ꯀꯀꯥ ꯍꯣꯏꯗ ꯆꯪꯖꯔꯛꯀꯦ." ꯇꯣꯃꯥꯜꯅ, "ꯑꯗꯨꯒꯤꯕꯨ, ꯍꯣꯏ, ꯑꯩꯅ ꯌꯨꯝꯗꯕꯨ ꯂꯩꯔꯗꯤ ꯊꯤꯟꯕꯤꯒꯦꯗ꯫ ꯏꯃꯥꯕꯨ ꯀꯔꯤ ꯑꯣꯏꯅ ꯉꯝꯗ꯭ꯔꯤꯅꯣ? ꯏꯆꯤꯜ ꯏꯅꯥꯎꯗꯤ?" ꯊꯣꯏꯕꯅ, "ꯑꯍꯜ ꯂꯩꯅꯥꯅꯤꯗ ꯀꯀꯥ, ꯑꯩꯈꯣꯏ 3ꯅꯦ, ꯏꯆꯦ ꯃꯌꯨꯝ ꯄꯥꯟꯈ꯭ꯔꯦ, ꯏꯆꯜ ꯅꯨꯄꯤ ꯑꯃꯒ." ꯋꯥꯔꯤ ꯁꯥꯟꯅ ꯂꯥꯛꯄꯅ ꯎꯀꯨꯗꯨ ꯂꯥꯟꯊꯣꯔꯛꯏ꯫ ꯇꯣꯃꯥꯜꯅ, "ꯏꯕꯨꯡꯉꯣ, ꯁꯤꯗꯒꯤꯗꯤ ꯀꯀꯥ ꯂꯩꯍꯧꯔꯒꯦ, ꯅꯨꯡꯗꯥꯡꯁꯤꯗ ꯊꯣꯛꯈꯤꯕꯗꯒꯤ ꯍꯟꯖꯜꯂꯛꯇ꯭ꯔꯦ ꯈꯜꯂꯝꯂꯅꯤ." ꯊꯣꯏꯕꯅ, "ꯍꯣꯏ ꯀꯀꯥ, ꯌꯥꯝ ꯅꯨꯡꯉꯥꯏꯖꯔꯦ." ꯇꯣꯃꯥꯜꯅ, ꯆꯠꯂꯣ, ꯀꯤꯕ ꯌꯥꯗꯦꯀꯣ, ꯀꯤꯔꯒꯁꯨ ꯑꯃꯨꯛ ꯍꯦꯟꯕꯅꯤ, ꯍꯦꯟꯅ ꯀꯤꯕ, ꯏꯕꯨꯡꯉꯣ." ꯇꯣꯃꯥꯜꯁꯨ ꯑꯁꯤ ꯍꯥꯏꯔꯝꯂꯒ ꯍꯟꯈꯤ꯫ ꯊꯣꯏꯕꯅ, "ꯉꯁꯥꯏ ꯍꯅꯨꯕꯤꯗꯨꯕꯨ?" ꯑꯁꯤ ꯍꯥꯏꯔꯒ ꯑꯃꯨꯛ ꯀꯤꯔꯛꯏ꯫ ꯇꯨꯡ ꯍꯟꯅ ꯑꯃꯨꯛ ꯌꯦꯡꯉꯤ, ꯀꯅꯥꯁꯨ ꯎꯗꯕꯗꯨꯗ ꯑꯃꯨꯛ ꯁꯥꯏꯀꯜ ꯏꯜꯂꯒ ꯑꯃꯨꯛ ꯆꯠꯄ ꯍꯧꯏ꯫ ꯎꯆꯤꯟ ꯅꯥꯆꯤꯟꯅ ꯅꯨꯃꯤꯠꯇꯨ ꯀꯤꯅ ꯌꯨꯝ ꯐꯥꯎꯗꯤ ꯌꯧꯔꯦ ꯊꯣꯏꯕ꯫ ꯊꯣꯏꯕ ꯁꯥꯏꯀꯜꯗꯣ ꯐꯛꯂꯥꯡꯗ ꯉꯥꯕꯣꯏ ꯏꯟꯊꯨꯕꯣꯏ ꯇꯧꯔꯒ
ꯏꯃꯨꯡꯗ ꯌꯥꯝꯅ ꯀꯟꯅ ꯆꯦꯟꯁꯤꯜꯂꯛꯏ꯫ ꯅꯕꯅ ꯊꯣꯏꯕ ꯅꯪ ꯍꯜꯂꯛꯂꯕ꯭ꯔꯥ? ꯏꯇꯩꯃꯗꯤ ꯀꯔꯤ ꯍꯥꯏꯍꯧꯔꯤ ꯗꯥꯛꯇꯔꯅ? ꯊꯣꯏꯕꯅ ꯁꯣꯔ ꯊꯕꯦꯠ ꯊꯕꯦꯠ ꯍꯣꯜꯂꯒ ꯀꯩꯁꯨ ꯊꯣꯏꯗꯣꯛꯄ ꯂꯩꯇ꯭ꯔꯦ, ꯅꯣꯡ ꯅꯤꯅꯤ ꯂꯩꯔꯒ ꯄꯣꯊꯥꯔꯣ ꯍꯥꯏꯍꯧꯏ ꯀꯀꯥ꯫ ꯅꯕꯅ ꯑꯣ ꯐꯔꯦ ꯐꯔꯦ ꯑꯗꯨꯗꯤ ꯀꯩꯒꯤꯅꯣ ꯅꯪꯅ ꯁꯣꯔ ꯃꯄꯤꯒ ꯍꯣꯜꯂꯤꯗꯤ? ꯊꯣꯏꯕꯅ ꯀꯀꯥ ꯉꯁꯥꯏ ꯑꯁꯨꯝꯅ ꯋꯥꯔꯤ ꯄꯨꯝꯕ ꯃꯉꯣꯟꯗ ꯇꯧꯈꯤꯕꯁꯤꯡꯗꯨ ꯇꯝꯂꯝꯃꯤ꯫ ꯅꯕꯅ ꯍꯣꯏꯅꯦ ꯑꯗꯨꯏ ꯃꯐꯝꯗꯣ ꯊꯥꯏꯅꯗꯒꯤ ꯑꯗꯨꯝ ꯍꯥꯏꯅꯔꯛꯂꯕꯅꯤ꯫ ꯊꯣꯏꯕꯅ ꯑꯃꯨꯛ ꯍꯌꯦꯡꯗꯤ ꯏꯗꯣꯝꯆꯥꯗ ꯆꯥꯛꯇꯣ ꯅꯨꯃꯤꯠ ꯂꯩꯔꯤꯉꯩꯗ ꯊꯤꯜꯂꯨꯒꯦ, ꯈꯔ ꯉꯜꯂꯣ ꯍꯥꯏꯕꯤꯌꯨꯀꯣ ꯀꯀꯥ꯫ ꯅꯕꯅ ꯍꯌꯦꯡꯁꯦ ꯊꯥꯡꯖꯁꯨ ꯑꯣꯏꯔꯝꯒꯅꯤꯅꯦ ꯊꯣꯏꯕ꯫ ꯊꯣꯏꯕꯅ ꯍꯥ ꯍꯌꯦꯡꯁꯦ ꯊꯥꯡꯖꯔꯣ ꯀꯀꯥ, ꯑꯗꯨꯁꯨ ꯂꯝꯇꯥꯒꯤ ꯊꯥꯡꯖ ꯑꯍꯥꯟꯕ꯫ ꯅꯕꯅ ꯆꯨꯝꯃꯤꯅꯦ ꯊꯣꯏꯕ, ꯍꯌꯦꯡꯁꯦ ꯂꯝꯇꯥ ꯊꯥꯡꯖ ꯑꯍꯥꯟꯕꯅꯤꯀꯣ꯫ ꯊꯣꯏꯕꯅ ꯉꯁꯥꯏꯒꯤ ꯍꯅꯨꯕꯤꯗꯣ ꯃꯤꯠꯇ ꯁꯨꯝ ꯎ ꯂꯩꯔꯦ ꯀꯀꯥ꯫ ꯅꯕꯅ ꯐꯔꯦꯁꯦ ꯈꯜꯂꯨꯔꯅꯨ, ꯍꯌꯦꯡꯗꯣ ꯑꯩꯒ ꯄꯨꯟꯅ ꯆꯠꯂꯁꯨ ꯆꯠꯂꯁꯤ, ꯋꯥꯔꯁꯨ ꯀꯤꯔꯁꯨ ꯅꯨꯃꯤꯠ ꯅꯤꯅꯤ ꯍꯨꯝꯅꯤꯗꯪꯗꯤ ꯉꯥꯏꯔꯦꯗꯅ꯫ ꯊꯣꯏꯕꯅ ꯀꯀꯥ꯫ ꯅꯕꯅ ꯆꯪꯉꯣ ꯆꯪꯉꯣ, ꯅꯗꯣꯝꯆꯥꯅ ꯆꯥꯛ ꯊꯤꯔꯒ ꯂꯩꯍꯧꯔꯕꯅꯤ, ꯆꯥꯊꯣꯛꯂꯒ ꯇꯨꯝꯅꯕ ꯇꯧꯔꯣ, ꯄꯨꯡꯁꯨ ꯊꯦꯡꯖꯤꯜꯂꯛꯂꯝꯂꯅꯤ꯫ ꯅꯨꯃꯤꯠꯇ ꯊꯣꯏꯕ ꯑꯀꯤꯕ ꯋꯥꯈꯜꯒ ꯂꯣꯏꯅꯅ ꯇꯨꯝꯊꯈꯤ꯫ ꯑꯁꯨꯝꯅ ꯑꯃꯨꯛ ꯅꯣꯡꯉꯥꯜꯂꯛꯂꯦ꯫ ꯅꯕꯅ ꯍꯥꯏꯔꯛꯂꯝꯃꯤ, ꯊꯣꯏꯕ ꯑꯩꯗꯤ ꯏꯀꯥꯎ ꯀꯥꯎꯏꯅꯦ, ꯍꯣꯔꯦꯟꯗꯤ ꯑꯩ ꯏꯄꯥꯟ ꯑꯃ ꯂꯩꯅꯦ, ꯅꯪ ꯏꯇꯩꯃꯒꯤ ꯆꯥꯛ ꯊꯤꯟꯕꯗꯣ ꯑꯩ ꯍꯜꯂꯛꯄ ꯉꯥꯏꯔꯝꯒꯦ ꯍꯥꯏꯕ꯭ꯔꯥ ꯅꯪꯕꯣ? ꯊꯣꯏꯕꯅ ꯍꯣꯏ ꯀꯀꯥ ꯉꯥꯏꯔꯝꯃꯒꯦ꯫ ꯅꯕꯅ ꯍꯣꯏ ꯍꯣꯏ ꯑꯩ ꯄꯣꯠꯌꯦꯡ ꯄꯤꯔꯝꯂꯒ ꯌꯥꯝꯅ ꯊꯨꯅ ꯂꯥꯛꯅꯕ ꯇꯧꯔꯒꯦ, ꯑꯣꯛꯇꯣꯗ ꯑꯣꯏꯅ ꯆꯠꯂꯁꯤꯀꯣ꯫ ꯊꯥꯏꯅ ꯑꯩꯈꯣꯏꯅ ꯑꯉꯥꯡ ꯑꯣꯏꯔꯤꯉꯩꯗꯗꯤ ꯉꯁꯤꯒꯤ ꯅꯨꯃꯤꯠꯁꯦ ꯂꯥꯏ ꯑꯣꯛꯅꯗꯅꯕꯅꯤ ꯀꯥꯏꯅ ꯉꯥꯄ꯭ꯔꯨꯝ ꯃꯆꯨꯝꯅ ꯏꯔꯨꯖꯅꯔꯝꯃꯤꯗꯣ, ꯍꯧꯖꯤꯛꯇꯤ ꯑꯗꯨꯁꯨ ꯇꯧꯅꯈꯤꯗ꯭ꯔꯦ, ꯃꯇꯝꯒꯤ ꯑꯍꯣꯡꯕ ꯍꯥꯏꯗꯣ ꯑꯣꯏꯔ ꯃꯥꯜꯂꯦ꯫ ꯊꯣꯏꯕꯅ ꯃꯌꯥꯝꯗꯤ ꯈꯪꯗꯦ, ꯑꯩ ꯑꯗꯨꯝ ꯂꯨꯔꯨꯁꯤꯔ ꯈꯪꯗꯦ, ꯍꯣꯔꯦꯟ ꯂꯥꯏ ꯑꯣꯛꯅꯗꯅꯕ꯫ ꯅꯕꯅ ꯍꯥ ꯍꯧꯖꯤꯛꯄꯣ ꯀꯗꯥꯏꯗꯒꯤ ꯉꯥꯄ꯭ꯔꯨꯝ? ꯊꯣꯏꯕ ꯀꯅꯥꯁꯨ ꯂꯨꯅꯗ꯭ꯔꯦꯗ ꯍꯧꯖꯤꯛꯇꯤ, ꯑꯁꯨꯝꯅ ꯑꯌꯨꯛꯀꯤ ꯆꯥꯛ ꯊꯤꯜꯂꯨꯔꯦ, ꯅꯨꯃꯤꯗꯥꯡꯒꯤ ꯊꯤꯜꯂꯨꯅꯗꯕ ꯃꯗꯣꯝꯆꯥꯅ ꯁꯦꯝ ꯁꯥꯕ ꯂꯣꯏꯔꯦ꯫ ꯊꯣꯏꯕꯒꯤ ꯃꯗꯣꯝꯆꯥ ꯁꯅꯥꯅ ꯍꯥꯏꯔꯛꯂꯝꯃꯤ, ꯊꯣꯏꯕ ꯅꯣꯏ ꯀꯀꯥꯗꯨꯕꯨ ꯍꯧꯖꯤꯛꯐꯥꯎ ꯍꯜꯂꯛꯇꯦꯅꯦ, ꯀꯔꯤ ꯇꯧꯕ ꯌꯥꯎꯔꯖꯥꯠꯅꯣ? ꯊꯣꯏꯕ ꯃꯊ꯭ꯋꯥꯏ ꯋꯥꯖꯔꯝꯃꯤ ꯊꯦꯡꯖꯤꯜꯂꯛꯄꯗꯨꯗ꯫ ꯏꯗꯣꯝꯆꯥ ꯑꯩ ꯏꯇꯣꯝꯇ ꯑꯣꯏꯔꯕꯁꯨ ꯊꯤꯜꯂꯨꯔꯒꯦ, ꯅꯠꯇ꯭ꯔꯗꯤ ꯁꯨꯝ ꯊꯦꯡꯖꯤꯟꯈ꯭ꯔꯒꯅꯤ꯫ ꯊꯣꯏꯕꯒꯤ ꯃꯗꯣꯝꯆꯥ ꯁꯅꯥꯅ ꯍꯥꯏꯔꯛꯂꯝꯃꯤ, ꯍꯜꯂꯛꯀꯦꯗꯤ ꯉꯁꯥꯏꯅ ꯍꯜꯂꯛꯄ ꯌꯥꯔꯦꯁꯦ, ꯊꯣꯏꯕ ꯆꯠꯀꯦ ꯍꯥꯏꯔꯕꯁꯨ ꯃꯩꯈꯦꯠꯀꯥꯗꯣ ꯐꯨꯔꯤꯠꯈꯥꯎꯗ ꯍꯥꯞꯆꯤꯟꯈꯣꯀꯣ꯫ ꯊꯣꯏꯕꯅ ꯍꯣꯏ ꯏꯗꯣꯝꯆꯥ꯫ ꯑꯁꯤ ꯍꯥꯏꯗꯨꯅ ꯁꯥꯏꯀꯜꯗꯨ ꯑꯃꯨꯛ ꯏꯟꯊꯣꯔꯛꯂꯒ ꯏꯗꯣꯝꯆꯥ ꯑꯩ ꯆꯠꯂꯒꯦ꯫ ꯁꯅꯥꯅ ꯁꯦ ꯐꯖꯅ ꯌꯥꯜꯂꯨꯀꯣ꯫ ꯊꯣꯏꯕ ꯁꯥꯏꯀꯜ ꯊꯧꯗꯨꯅ ꯂꯥꯛꯏ꯫ ꯉꯔꯥꯡꯒꯤ ꯎꯀꯨ ꯃꯄꯥꯗꯨ ꯌꯧꯔꯛꯄꯗ ꯍꯟꯅ ꯍꯟꯅ ꯀꯅꯥ ꯂꯩꯒꯦ ꯌꯦꯡꯉꯤ꯫ ꯂꯝꯇꯥ ꯊꯥꯡꯖ ꯑꯣꯏꯕꯅꯤꯅ ꯅꯨꯃꯤꯠ ꯇꯥꯕꯒ ꯀꯅꯥꯁꯨ ꯃꯄꯥꯟ ꯊꯣꯛꯅꯔꯛꯈꯤꯗ꯭ꯔꯦ꯫ ꯉꯜꯂꯤꯕꯅꯤꯅ ꯑꯗꯨꯛ ꯍꯥꯛꯅꯁꯨ ꯀꯤꯔꯨꯗ꯭ꯔꯦ, ꯑꯗꯨꯕꯨ ꯍꯜꯂꯛꯄꯒꯤ ꯈꯟꯕꯗ ꯍꯧꯖꯤꯛꯇꯒꯤ ꯃꯀ꯭ꯂꯥꯛ ꯅꯤꯛꯄ ꯍꯧꯔꯦ ꯊꯣꯏꯕ꯫ ꯍꯣꯁꯄꯤꯇꯥꯜ ꯌꯧꯔꯗꯨꯅ ꯊꯣꯏꯕꯒꯤ ꯃꯆꯟꯅꯨꯄꯤ ꯑꯕꯦꯅ ꯍꯥꯏꯔꯛꯂꯝꯃꯤ, ꯗꯥꯊꯣꯏ ꯀꯩꯗꯧꯔꯦ ꯊꯦꯡꯉꯗꯤ? ꯂꯝꯇꯥ ꯊꯥꯡꯖ ꯅꯨꯃꯤꯠꯁꯤꯗ ꯍꯣꯔꯦꯟ ꯊꯦꯡꯅ ꯍꯟꯕꯗꯨ ꯇꯟꯗ꯭ꯔꯣ? ꯉꯟꯅ ꯀꯣꯛ ꯂꯥꯛꯀꯦ ꯍꯥꯏꯗꯦ꯫ ꯊꯣꯏꯕꯅ ꯑꯃꯨꯛ ꯍꯥꯏꯔꯛꯂꯝꯃꯤ, ꯀꯀꯥꯅꯕꯒ ꯆꯠꯃꯤꯟꯅꯁꯤꯔꯥꯅ ꯉꯥꯏꯕꯅꯦ, ꯍꯜꯂꯛꯄ ꯉꯥꯏ ꯉꯝꯗꯗꯅ ꯑꯗꯨꯝ ꯏꯇꯣꯝꯇ ꯂꯥꯛꯑꯦ꯫ ꯑꯕꯦꯅ ꯁꯤꯗ ꯁꯨꯝ ꯂꯦꯛꯀꯦꯒ ꯂꯦꯛꯑꯣꯗꯅ ꯗꯥꯊꯣꯏ ꯑꯗꯨꯗꯤ꯫ ꯊꯣꯏꯕꯅ ꯌꯨꯝꯒꯤ ꯊꯕꯛ ꯃꯌꯥꯝꯗꯨꯒ ꯐꯔꯛ ꯇꯥꯅꯤ ꯑꯕꯦ, ꯑꯗꯨꯝ ꯍꯟꯈ꯭ꯔꯒꯦ, ꯆꯥꯛꯇꯣ ꯄꯤꯖꯊꯣꯛꯂꯨꯔꯁꯤ ꯂꯥꯛꯑꯣ, ꯊꯦꯡꯈꯤꯅꯕꯅꯤ꯫ ꯑꯕꯦꯅ ꯍꯣꯏ ꯗꯥꯊꯣꯏ꯫ ꯆꯥꯛ ꯄꯤꯖꯕ ꯂꯣꯏꯔꯒ ꯀꯣꯜ ꯂꯤꯛ ꯂꯣꯏꯁꯤꯟꯕ, ꯍꯤꯗꯥꯛ ꯂꯧꯊꯣꯛ ꯂꯧꯁꯤꯟ ꯈꯔ ꯇꯧꯕꯒ ꯊꯣꯏꯕꯅ ꯊꯣꯔꯛꯄꯗ ꯄꯨꯡ 7 ꯍꯦꯟꯗꯣꯛꯈ꯭ꯔꯦ꯫ ꯑꯕꯦꯅ ꯗꯥꯊꯣꯏ ꯍꯣꯔꯦꯟ ꯂꯝꯕꯤꯗ ꯈꯪꯅꯕ ꯃꯤꯅ ꯀꯧꯔꯛꯂꯕꯁꯨ ꯈꯨꯝꯃꯔꯨꯅꯨꯀꯣ, ꯇꯥꯁꯤꯟꯅꯗꯅ ꯑꯗꯨꯝ ꯆꯠꯂꯣ꯫ ꯊꯣꯏꯕꯅ ꯌꯥꯝ ꯍꯥꯏꯖꯤꯜꯂꯛꯈꯤꯅꯨꯀꯣ ꯑꯝꯇ꯫ ꯑꯕꯦꯅ ꯑꯁꯦꯡꯕꯅꯦ ꯗꯥꯊꯣꯏ, ꯉꯁꯤ ꯅꯨꯃꯤꯠꯁꯤꯗ ꯂꯝꯂꯣꯡ 3 ꯐꯥꯡꯕꯗꯒ ꯂꯥꯏ ꯑꯣꯛꯅꯔꯗꯤ ꯍꯤꯡꯗꯦ ꯍꯥꯏꯅꯕꯅꯦ꯫ ꯊꯣꯏꯕꯅ ꯌꯥꯔꯦꯕ ꯑꯕꯦ, ꯑꯩ ꯆꯠꯂꯒꯦ꯫ ꯊꯣꯏꯕ ꯍꯣꯁꯄꯤꯇꯥꯜꯗꯒꯤ ꯍꯦꯛ ꯊꯣꯔꯛꯄꯒ ꯃꯁꯥꯗꯨ ꯊꯛꯀꯠꯄ ꯍꯧꯔꯦ꯫ ꯇꯞꯅ ꯇꯞꯅ ꯁꯥꯏꯀꯜ ꯁꯨꯝ ꯊꯧꯔꯛꯄꯅ ꯉꯔꯥꯡꯒꯤ ꯎꯀꯨ ꯃꯄꯥꯗꯨ ꯌꯧꯗꯧꯕ ꯈꯔ ꯋꯥꯠꯂꯤꯉꯩꯗꯒꯤ ꯉꯔꯥꯡꯒꯤ ꯑꯣꯖꯥꯗꯨꯒꯤ ꯌꯨꯝꯗ ꯆꯪꯂꯨꯔꯒꯦ ꯈꯟꯅ ꯉꯔꯥꯡ ꯊꯦꯡꯅꯕ ꯃꯐꯝꯗꯨꯒꯤ ꯊꯣꯡꯒꯥꯟꯗ ꯆꯪꯁꯤꯜꯂꯝꯃꯤ꯫ ꯊꯣꯏꯕꯅ ꯀꯀꯥ, ꯑꯣꯖꯥ, ꯃꯤ ꯂꯩꯕꯤꯕ꯭ꯔꯣ? ꯃꯤꯌꯥꯏ ꯑꯣꯏꯔꯞ ꯇꯧꯕꯤ ꯅꯨꯄꯤ ꯑꯃꯅ ꯂꯥꯔꯇꯦꯟ ꯑꯃ ꯄꯥꯏꯗꯨꯅ ꯊꯣꯛꯂꯛꯏ꯫ ꯀꯅꯥ ꯍꯪꯕꯅꯣ ꯏꯕꯨꯡꯉꯣ? ꯊꯣꯏꯕꯅ ꯑꯣꯖꯥ ꯇꯣꯃꯥꯜ ꯍꯣꯏ ꯌꯨꯝꯕꯣ? ꯅꯨꯄꯤꯅ ꯁꯤꯗꯗꯤ ꯅꯠꯇꯦꯅꯦ ꯏꯕꯨꯡꯉꯣ꯫ ꯉꯥꯏꯈꯣ, ꯅꯪꯅ ꯑꯣꯖꯥ ꯇꯣꯃꯥꯜ ꯍꯥꯏꯁꯤꯕꯨ ꯁ꯭ꯋꯥꯏꯗꯗꯤ ꯇꯣꯃꯥꯜ ꯀꯧꯕꯕꯨ ꯑꯃꯠꯇ ꯂꯩꯇꯦꯅꯦ꯫ ꯊꯣꯏꯕꯅ ꯀ꯭ꯂꯕꯀꯤ ꯁꯦꯀ꯭ꯔꯦꯇꯔꯤꯅꯤ ꯍꯥꯏ, ꯑꯣꯖꯥꯁꯨ ꯑꯣꯏ ꯍꯥꯏꯕꯅꯦ꯫ ꯅꯨꯄꯤꯗꯨꯅ ꯑꯗꯨꯗꯤ ꯏꯕꯨꯡꯉꯣꯒꯤꯁꯤ ꯑꯣꯟꯅꯔꯝꯅꯤꯕꯣ, ꯀ꯭ꯂꯕꯀꯤ ꯁꯦꯀ꯭ꯔꯦꯇꯔꯤꯗꯨꯗꯤ ꯔꯇꯟ ꯀꯧꯏ, ꯃꯈꯥ ꯊꯪꯕꯁꯤꯗꯒꯤꯅꯤꯅꯦ꯫ ꯊꯣꯏꯕ ꯃꯁꯥꯗ ꯆꯤꯡꯅꯕ ꯄꯥꯈꯠꯄ ꯍꯦꯜꯂꯛꯏ, ꯀꯔꯤꯅꯣ ꯍꯥꯏꯔꯤꯁꯤꯕꯣ? ꯅꯨꯄꯤꯗꯨꯅ ꯑꯃꯨꯛ
ꯁ꯭ꯋꯥꯏꯗ ꯇꯣꯃꯥꯜ ꯀꯧꯕ ꯂꯩꯕ꯭ꯔꯥ ꯍꯥꯏꯅ ꯃꯃꯥꯗ ꯍꯪꯂꯝꯃꯤ꯫ ꯅꯨꯄꯤꯗꯨꯒꯤ ꯃꯃꯥ ꯑꯍꯜ ꯌꯥꯝꯅ ꯑꯣꯏꯔꯕꯤ ꯑꯃ ꯁꯣꯂꯤ ꯁꯣꯂꯤ ꯊꯣꯔꯛꯇꯨꯅ ꯑꯃꯝꯕꯗꯨꯗ ꯊꯣꯏꯕꯗ ꯌꯦꯡꯉꯤ꯫ ꯏꯕꯨꯡꯉꯣ ꯀꯅꯥ ꯍꯪꯕꯅꯦꯕ? ꯊꯣꯏꯕꯅ ꯀꯀꯥ ꯇꯣꯃꯥꯜ ꯑꯣꯖꯥꯁꯨ ꯑꯣꯏ ꯍꯥꯏ, ꯀ꯭ꯂꯕꯀꯤ ꯁꯦꯀ꯭ꯔꯦꯇꯔꯤꯁꯨ꯫ ꯑꯍꯜ ꯑꯗꯨꯅ ꯏꯍꯦ ꯑꯗꯨꯗꯤ ꯀꯨꯏꯔꯦ ꯂꯩꯈꯤꯗꯕ ꯏꯕꯨꯡꯉꯣ꯫ ꯅꯨꯡꯁꯤꯗ ꯈꯨꯔꯥ ꯇꯣꯃꯥꯜꯗꯣ, ꯃꯕꯨꯛ ꯃꯄꯥꯎ ꯌꯥꯝꯅ ꯐꯕꯅꯤ, ꯂꯩꯀꯥꯏꯒꯤ ꯌꯥꯝꯅ ꯈꯟꯖꯕ ꯑꯍꯜꯅꯤ꯫ ꯑꯗꯣ ꯏꯕꯨꯡꯉꯣꯗꯤ ꯌꯥꯝ ꯑꯉꯥꯡꯅꯤ, ꯅꯪꯅ ꯀꯔꯝꯅ ꯈꯪꯉꯤꯕ? ꯃꯆꯥꯅꯨꯄꯤꯗꯨꯅ ꯑꯃꯨꯛ ꯍꯥꯏꯔꯛꯂꯝꯃꯤ꯫ ꯀꯩꯅꯣ ꯏꯃꯥꯅ ꯍꯥꯏꯁꯤꯕꯣ, ꯑꯁꯦꯡꯕꯩ ꯂꯩꯔꯝꯕ꯭ꯔꯣ ꯇꯣꯃꯥꯜ ꯀꯧꯕ ꯑꯃ? ꯊꯣꯏꯕ ꯃꯁꯥ ꯄꯨꯝꯕ ꯇꯨ ꯆꯨꯡꯉꯤ ꯋꯥꯗꯨ ꯇꯥꯕꯗ꯫ ꯅꯨꯄꯤ ꯉꯥꯛꯇ ꯑꯣꯏꯕꯗꯨꯗ ꯊꯤꯟꯕꯤꯌꯨ ꯍꯥꯏꯕꯁꯨ ꯉꯝꯗ꯭ꯔꯦ ꯊꯣꯏꯕ꯫ ꯑꯕꯣ ꯑꯩ ꯊꯦꯡꯉꯦ ꯆꯠꯂꯒꯦ, ꯑꯁꯤ ꯍꯥꯏꯔꯝꯂꯒ ꯋꯥ ꯃꯈꯥ ꯇꯥꯔꯝꯗꯅ ꯊꯨꯅꯃꯛ ꯊꯣꯔꯛꯈꯤ꯫ ꯑꯍꯜ ꯑꯗꯨꯅ ꯏꯕꯨꯡꯉꯣ ꯉꯥꯏꯈꯣꯅꯦ ꯅꯪꯕꯣ, ꯑꯩꯒꯤ ꯋꯥꯁꯦ ꯂꯣꯏꯕ ꯐꯥꯎ ꯇꯥꯈꯣꯅꯦ꯫ ꯅꯨꯄꯤꯗꯨꯅ ꯆꯠꯈ꯭ꯔꯦ ꯏꯃꯥ, ꯑꯩ ꯑꯣꯏꯅ ꯁꯨꯝ ꯀꯤꯁꯜꯂꯛꯑꯦ꯫ ꯂꯝꯇꯥ ꯊꯥꯡꯖꯅꯤ ꯉꯁꯤꯁꯦ, ꯁꯥꯔꯣꯏ ꯉꯥꯔꯣꯏ ꯃꯌꯥꯝ ꯑꯃ꯫ ꯏꯃꯥ ꯂꯥꯛꯑꯣ ꯆꯪꯉꯁꯤ ꯏꯃꯨꯡꯗ꯫ ꯑꯍꯜ ꯑꯗꯨꯅ ꯑꯗꯣ ꯑꯁ꯭ꯋꯥꯏꯐꯥꯎ ꯊꯤꯟꯕꯤꯔꯨꯅꯤꯗꯅ, ꯑꯁꯤꯒꯤ ꯎꯀꯨ ꯃꯄꯥꯁꯦ ꯊꯥꯏꯅꯗꯩꯁꯨ ꯍꯥꯏꯅꯔꯒ ꯂꯥꯛꯂꯤꯕ ꯃꯐꯝꯅꯤ꯫ ꯅꯨꯄꯤꯗꯨꯅ ꯃꯐꯝ ꯃꯔꯥꯡ ꯈꯪꯕꯖꯥꯠ ꯅꯠꯇꯦ, ꯂꯥꯛꯑꯣ ꯏꯃꯥ ꯆꯪꯉꯁꯦ꯫ ꯊꯣꯏꯕ ꯍꯥꯏꯕꯒ ꯇꯧꯕꯒ ꯊꯣꯔꯛꯄꯗ ꯉꯔꯥꯡꯒꯤ ꯍꯅꯨꯕꯤꯗꯨꯃꯨꯛ ꯃꯃꯥꯡꯗ ꯁꯦꯀꯧ ꯆꯠꯂꯒ ꯂꯩꯔꯝꯃꯤ꯫ ꯉꯁꯤꯗꯤ ꯊꯣꯏꯕ ꯋꯥ ꯉꯥꯡꯕ ꯐꯥꯎ ꯊꯣꯛꯇꯅ ꯈꯣꯟꯖꯦꯜ ꯐꯥꯖꯤꯟꯈ꯭ꯔꯦ, ꯁꯥꯏꯀꯜ ꯑꯣꯠꯄ ꯉꯝꯗ꯭ꯔꯦ, ꯃꯁꯝ ꯆꯞ ꯌꯨꯡꯉꯤ꯫ ꯀꯤꯕꯅꯗꯤ ꯌꯥꯗ꯭ꯔꯦ, ꯑꯗꯨꯕꯨ ꯒ꯭ꯌꯥꯟꯗꯤ ꯃꯥꯡꯗꯦ꯫ ꯃꯁꯝꯗꯣ ꯃꯈꯨꯠ ꯑꯅꯤꯅ ꯀꯟꯅ ꯅꯥꯟꯊꯩ, ꯃꯀꯣꯛ ꯌꯥꯎꯅ ꯇꯨ ꯆꯨꯡꯉꯤ ꯃꯁꯥꯗꯣ꯫ ꯊꯣꯏꯕ ꯀꯤꯕ ꯍꯦꯃꯟꯈꯤꯕꯅ ꯃꯃꯤꯠ ꯎꯏꯁꯤꯜꯂꯒ ꯉꯥꯏꯍꯥꯛ ꯇꯨꯃꯤꯟꯅ ꯐꯝꯊꯩ꯫ ꯃꯤꯠ ꯇꯞꯅ ꯄꯥꯡꯊꯣꯛꯇꯨꯅ ꯑꯀꯣꯏꯕꯗꯨꯗ ꯑꯃꯨꯛ ꯌꯦꯡꯉꯤ, ꯀꯅꯥꯁꯨ ꯎꯗ꯭ꯔꯦ꯫ ꯁꯣꯔ ꯁꯥꯡꯅ ꯑꯃꯨꯛꯇꯪ ꯍꯣꯟꯗꯣꯛꯇꯨꯅ ꯁꯥꯏꯀꯜ ꯊꯧꯕ ꯑꯃꯨꯛ ꯍꯧꯏ꯫ ꯑꯗꯨꯕꯨ ꯁꯥꯏꯀꯜꯗꯨ ꯀꯅꯥꯒꯨꯝꯕ ꯑꯃꯅ ꯀꯟꯅ ꯌꯥꯟꯕꯒꯨꯝ ꯊꯧꯕ ꯉꯝꯂꯝꯗꯦ꯫ ꯇꯨꯡ ꯑꯣꯟꯗꯨꯅ ꯌꯦꯡꯉꯤ, ꯃꯨꯁꯤꯟ ꯃꯨꯕ, ꯃꯔꯦꯞ ꯋꯥꯡꯕ, ꯃꯁꯛ ꯂꯥꯛꯁꯤꯟꯕ ꯉꯝꯗꯕ ꯁꯛꯇꯝ ꯑꯃ ꯏꯋꯥꯡ ꯋꯥꯡꯅ ꯂꯦꯞꯄꯒ ꯂꯩꯔꯝꯃꯤ꯫ ꯈꯪꯄ꯭ꯔꯦꯛ ꯈꯪꯗꯨꯅ ꯁꯥꯏꯀꯜꯗꯨꯕꯨ ꯍꯨꯟꯗꯣꯛꯂꯝꯂꯒ ꯂꯩꯖꯕꯤ ꯊꯥꯗꯨꯅ ꯈꯣꯡꯅ ꯆꯦꯜꯂꯛꯏ꯫ ꯃꯥꯅ ꯆꯦꯜꯂꯤꯕꯗꯨ ꯀꯔꯣꯝꯗꯅꯣ ꯃꯁꯥ ꯈꯪꯖꯗ꯭ꯔꯦ꯫ ꯑꯁꯨꯝ ꯆꯦꯜꯂꯛꯄꯅ ꯌꯨꯝ ꯑꯃꯗ ꯆꯦꯟꯁꯤꯜꯂꯦ꯫ ꯊꯣꯏꯕꯅ ꯊꯣꯡ ꯍꯥꯡꯉꯣ, ꯊꯣꯡ ꯑꯃꯨꯛꯇ ꯍꯥꯡꯕꯤꯌꯣ꯫ ꯑꯁꯨꯝꯅ ꯊꯣꯏꯕꯅ ꯃꯔꯣꯜ ꯁꯨꯕꯣꯏ ꯁꯨꯗꯕꯣꯏ ꯊꯣꯡ ꯊꯤꯜꯂꯤ꯫ ꯆꯥꯎꯕ ꯊꯣꯡ ꯍꯥꯡꯗꯣꯛꯂꯗꯨꯅ ꯀꯅꯥꯅꯣ, ꯀꯩꯗꯧꯔꯦ ꯏꯕꯨꯡꯉꯣ? ꯊꯣꯏꯕ ꯃꯁꯥꯗꯨ ꯑꯩ ꯍꯥꯏꯔꯝꯂꯒ ꯑꯗꯨꯃꯛ ꯒ꯭ꯌꯥꯟ ꯃꯥꯡꯈ꯭ꯔꯦ꯫ ꯑꯁꯣꯝꯗꯅ ꯊꯣꯏꯕꯒꯤ ꯃꯗꯣꯝꯆꯥ ꯁꯅꯥꯅ ꯀꯔꯤꯅꯣ ꯄꯥꯝꯕꯣꯝ ꯆꯣꯡꯂꯤꯁꯤꯅ? ꯑꯃꯁꯨ ꯑꯃꯠꯇ ꯍꯜꯂꯛꯇꯦ꯫ ꯑꯩꯕꯨ ꯏꯅꯦ ꯏꯟꯗꯨ ꯍꯧꯔꯒ ꯊꯤꯔꯨꯁꯤꯔꯥꯅꯦ? ꯑꯁꯤ ꯍꯥꯏꯔꯗꯨꯅ ꯌꯨꯝꯊꯪꯅꯕꯗ ꯃꯍꯥꯛ ꯂꯥꯛꯂꯝꯃꯤ꯫ ꯊꯣꯏꯕꯒꯤ ꯃꯗꯣꯝꯆꯥ ꯁꯅꯥꯅ ꯀꯔꯤꯅꯣ ꯄꯥꯝꯕꯣꯝ ꯆꯣꯡꯂꯤꯁꯤꯅ? ꯑꯃꯁꯨ ꯑꯃꯠꯇ ꯍꯜꯂꯛꯇꯦ꯫ ꯑꯩꯕꯨ ꯏꯅꯦ ꯏꯟꯗꯨ ꯍꯧꯔꯒ ꯊꯤꯔꯨꯔꯁꯤꯔꯥꯅꯦ? ꯑꯁꯤ ꯈꯜꯂꯗꯨꯅ ꯌꯨꯝꯊꯪꯅꯕꯗ ꯂꯥꯛꯂꯝꯃꯤ꯫ ꯁꯅꯥꯅ ꯌꯨꯝꯊꯪꯅꯕꯗ ꯂꯩꯔꯤꯕ ꯏꯟꯗꯨꯕꯨ ꯂꯦꯞꯇꯨꯅ ꯃꯥꯡꯒꯣꯟꯗꯒꯤ ꯀꯧꯔꯝꯃꯤ꯫ ꯏꯟꯗꯨꯅ ꯏꯃꯨꯡꯗꯒꯤ ꯈꯨꯝꯂꯛꯂꯝꯃꯤ꯫ ꯁꯅꯥꯔꯥ, ꯀꯩꯗꯧꯔꯦ? ꯁꯅꯥꯅ ꯃꯥꯅꯦ ꯏꯅꯦ, ꯊꯣꯡꯁꯦ ꯑꯃꯨꯛꯇ ꯍꯥꯟꯅ ꯍꯥꯡꯗꯣꯛꯄꯤꯌꯨ꯫ ꯏꯟꯗꯨꯅ ꯄꯥꯈꯠꯅ ꯐꯤ ꯑꯃ ꯏꯜꯂꯒ ꯊꯣꯡ ꯍꯥꯡꯗꯣꯛꯏ꯫ ꯁꯅꯥ, ꯀꯔꯤ ꯇꯧꯔꯒꯦ ꯅꯪꯕꯣ? ꯁꯅꯥꯅ ꯑꯩꯈꯣꯏ ꯇꯥꯃꯣꯁꯨ ꯏꯄꯥꯟ ꯆꯠꯈꯤꯕꯗꯒꯤ ꯍꯜꯂꯛꯇ꯭ꯔꯤ, ꯊꯣꯏꯕꯁꯨ ꯍꯣꯁꯄꯤꯇꯥꯜ ꯆꯠꯈꯤꯕꯗꯒꯤ ꯍꯜꯂꯛꯇ꯭ꯔꯤ, ꯍꯜꯂꯛꯀꯅꯤꯗꯤ ꯍꯥꯏꯔꯝꯕꯅꯤ꯫ ꯏꯟꯗꯨꯅ ꯍꯥꯏꯔꯛꯂꯝꯃꯤ꯫ ꯂꯥꯛꯑꯣ, ꯑꯉꯥꯡꯁꯤꯡꯗꯣ ꯃꯤꯀꯞ ꯊꯣꯔꯛꯄꯗ ꯅꯪ ꯂꯩꯔꯝꯗ꯭ꯔꯗꯤ ꯑꯃꯨꯛ ꯀꯤꯈꯤꯅꯤ, ꯉꯥꯏꯍꯥꯛ ꯉꯥꯏꯃꯤꯟꯅꯔꯨꯔꯁꯤ꯫ ꯁꯅꯥꯅ ꯏꯅꯦ, ꯌꯥꯔꯗꯤ ꯑꯁ꯭ꯋꯥꯏꯐꯥꯎ ꯌꯦꯡꯃꯤꯟꯅꯔꯨꯁꯤꯔꯥꯅ ꯍꯥꯏꯒꯦ ꯇꯧꯕꯅꯤ꯫ ꯏꯟꯗꯨꯅ ꯑꯃꯨꯛ ꯈꯨꯝꯂꯛꯂꯝꯃꯤ꯫ ꯀꯤꯕꯩ ꯋꯥꯕꯨꯗꯤ ꯅꯠꯇꯦ, ꯂꯝꯇꯥ ꯊꯥꯡꯖ ꯅꯨꯃꯤꯠꯁꯤꯗ ꯑꯀꯤ ꯑꯈꯪ ꯍꯦꯛ ꯇꯧꯔꯗꯤ ꯐꯠꯇꯦꯅꯦ ꯏꯕꯦꯝꯃ꯫ ꯁꯅꯥꯅ ꯍꯣꯏ ꯏꯅꯦ, ꯑꯗꯨ ꯑꯣꯏꯔꯒ ꯉꯥꯏꯍꯥꯛ ꯉꯥꯏꯃꯤꯟꯅꯔꯁꯤ꯫ ꯑꯁꯨꯝꯅ ꯉꯥꯏꯍꯥꯛ ꯉꯥꯏꯃꯤꯟꯅꯔꯤꯉꯩꯗ ꯅꯍꯥ 5-6 ꯅꯕꯕꯨ ꯌꯨ ꯉꯥꯎꯕ ꯍꯦꯃꯟꯈꯤꯕꯅ ꯄꯨꯈ꯭ꯔꯤꯗ ꯇꯥꯁꯤꯜꯂꯒ ꯂꯩꯔꯝꯃꯦ꯫ ꯉꯟꯅ ꯊꯦꯡꯅꯔꯝꯗ꯭ꯔꯕꯗꯤ ꯊꯋꯥꯏ ꯃꯥꯡꯂꯝꯕꯁꯨ ꯌꯥꯏ ꯍꯥꯏꯗꯨꯅ ꯀꯣꯜꯂꯒ ꯄꯨꯁꯤꯜꯂꯛꯂꯝꯃꯤ꯫ ꯁꯅꯥꯅ ꯏꯀꯥꯏꯕꯣꯏ ꯁꯥꯎꯅꯤꯡꯕꯣꯏ ꯑꯗꯨꯝ ꯂꯧꯈꯠꯇꯅ ꯊꯝꯕꯤꯔꯝꯕ ꯌꯥꯗ꯭ꯔꯣ? ꯃꯁꯤꯗꯗꯤ ꯇꯧꯕꯤꯔꯛꯀꯅꯨ, ꯑꯗꯨꯛ ꯐꯖꯅ ꯍꯥꯏꯈ꯭ꯔꯒ꯫ ꯑꯁꯤ ꯍꯥꯏꯗꯨꯅ ꯁꯅꯥ ꯀꯞꯂꯤ꯫ ꯏꯟꯗꯨꯅ ꯍꯥꯏꯍꯩꯗꯦꯅꯦ ꯏꯕꯦꯝꯃ ꯅꯪꯕꯣ, ꯃꯌꯥꯝꯁꯤꯅ ꯄꯨꯕꯤꯔꯛꯂꯤꯁꯦ ꯅꯨꯡꯉꯥꯏꯖꯔꯦ, ꯊꯋꯥꯏ ꯀꯟꯕꯤꯔꯛꯄꯒꯤ ꯍꯥꯏꯒꯦꯗꯤ ꯍꯥꯏꯗ꯭ꯔꯒ ꯁꯥꯎꯅꯤꯡꯉꯤꯅꯤ ꯍꯥꯏꯗꯅꯕꯨ꯫ ꯏꯕꯨꯡꯉꯣꯁꯥ, ꯅꯣꯏ ꯃꯌꯥꯝ ꯁꯥꯎꯒꯅꯨꯀꯣ, ꯅꯨꯡꯉꯥꯏꯔꯦ ꯏꯆꯥꯁꯤꯡꯅ ꯊꯤꯟꯕꯤꯔꯛꯄ꯫ ꯃꯌꯥꯝꯗꯨ มุरुꯝ ꯁꯣꯜꯂꯝꯂꯒ ꯆꯠꯅꯈ꯭ꯔꯦ꯫ ꯏꯟꯗꯨꯁꯨ ꯑꯩꯁꯨ ꯆꯠꯂꯒꯦ ꯌꯥꯔꯅꯤꯀꯣ ꯏꯕꯦꯝꯃ? ꯁꯅꯥꯅ ꯌꯥꯔꯅꯤ ꯏꯅꯦ, ꯑꯩ ꯊꯣꯛꯄ ꯇꯧꯍꯧꯔꯒꯦ, ꯊꯣꯏꯕꯒꯤ ꯃꯔꯣꯜ ꯑꯃꯇꯪꯗꯤ ꯈꯪꯅꯤꯡꯕꯅꯤ ꯇꯧꯔꯤꯁꯦ꯫ ꯏꯟꯗꯨꯅ ꯑꯥꯗ ꯂꯦꯛꯂꯝꯕꯁꯨ ꯌꯥꯏꯗ, ꯂꯦꯛꯂꯝꯕ ꯑꯣꯏꯁꯅꯨ, ꯑꯩ ꯆꯠꯂꯦꯀꯣ꯫ ꯊꯣꯏꯕꯁꯨ ꯒ꯭ꯌꯥꯟ ꯂꯥꯛꯏ꯫ ꯃꯤꯠ ꯄꯥꯡꯊꯣꯛꯄꯗ ꯂꯩꯔꯝꯂꯤꯕ ꯃꯐꯝꯗꯨ ꯎꯕꯗ ꯉꯛꯅ ꯀꯗꯥꯏꯗꯅꯣ ꯑꯩꯅ ꯂꯩꯔꯤꯁꯤꯕꯣ? ꯆꯥꯎꯕꯅ ꯅꯪꯕꯨ ꯀꯗꯥꯏꯗꯒꯤꯅꯣ? ꯍꯧꯖꯤꯛ ꯄꯨꯡ 12 ꯍꯦꯜꯂꯦ, ꯀꯗꯥꯏ ꯆꯠꯂꯨꯕꯅꯣ ꯅꯪꯕꯣ? ꯊꯣꯏꯕꯅ ꯃꯥꯒꯤ ꯂꯩꯐꯝ ꯑꯃꯗꯤ ꯋꯥꯔꯤ ꯄꯨꯝꯕ ꯂꯤꯔꯝꯃꯤ꯫ ꯑꯩ ꯒ꯭ꯌꯥꯟ ꯇꯥꯍꯧꯗ꯭ꯔꯦ,
यानी आई अदम चखरगे नत्रदि आई युमदा अमुक पाखतनरमलनी चावबना फरे फरे इसाना ग्यान लाखवा थोंगान बु थिंदोके आई थोइबा ngसाइगे अदुमनदि कीद्रे अदुबु अमंबा लंबीदुदा मतोमता लाखपदा खौथक चारमी कीना सुम लाखपना युम यौदौरे अकीबदो खरा फरे युमगी थोंगान मयादा अमुक फी अंगौबु इनबी नुपी अहुम मरी जगोई साबोई अमुक तौ अमुमुक मोय मसेन ओनसिनदुना नोकपदौना तौरी अमुकसु चटपोई तौबदु उबदा थांगलमनिबा खोंग चटलेपी थोइबा ngahak wakal fakchili ngasi aigi numit sura male asi khanduna tawphang khangde mathwang nungai jiramde makutto kanna tasilaga akibudu ngahak khang mangda uriwa fingau setpisingdo magi manak tamna changsilakpagum tawri थोइबा मैखेत यावरपदु खंगिंग निंगसिंगी मैखेत तु थुना लौथोक्तुना खेतनाबा लाक्नै अहानबा हेक खेतपदा मखुत निकना खेतपना हौ हाइबा यारमदे अहुमलक मरिरक खेतलकांदा यारखी मैखेत खेतपगी मैंगाल अदु फिंगोक सेटपिसिंग अदु उबा फंगलमदे मैदुना चाकपा लोयरकांदा ममी सामी उबगुम अमुक मुक्सु तौई थोइबा मैखेतसिंगदो खेतलगा मयुंगी थोंगान यौरे तुम हना पाउ यंगलमदना युम तमना चेंसिनकी नुमित्तुमा चाक चादना वामन बदुदा अदुम तुमथाखरे थंगी नुमित्ता नबाना कोक्सेल लुम्मिदा सनाना खुंबक्लम्मी लुम्निये युमदा करी तौरी करी हाइना खी कावबो मखै नसाकिता खल्लदी नबाना आइदी कावथोलुरेदना युमसिदा करम यौरखिबनोसु खंद्रे अदो थोइबबु ngरang कयाम थेंगना हलके सनाना इहे ऐसु तुमथाखिबदै मा हलकपा खंगौद्रेदना ngasi ayuki hawkatpabu udrine nabana karino haisibo chak isinga amata chai chade yengdrabo haisibo sana yamna thuna chakhumda changduna chak chadana adum tumkhraba jala natragana halaktraba jala haiduna chakhumda changki chakhumdagi amuk tholokduna ai mai kada amukta yenglukhige chakti charamde adum machi lengdana lehawi sana thoibagi kada changduna yengbada kangkhal thadana tumlambadu ure सनाना थोइबबु हौगतलो हाइदुना हौदोक्लम ngara nang halakpachu khanghaudre aiti noi kakachu pukhri da tasiludana mina thinbiraklam bane khangdre imungda naba ama leri haibse karimta khangtamo khai khalugraga panse proprok het chakbujani thoiba khumlaklam de sanana thoibabu masa nomduna haudoklambe adubu thoibati karisu khumlakte ngahak lerama matungda thoiba mamit pangthoktuna marol phari harai chak haino mi makok hayo mi makok sana thoibagi wahaidu tabada angakpaga loinana pakhatlami thoiba kaino nang ngangi dubo namit amta singuse se namit amta singoi bungo thoibana amu khairaklam mi makok chagi ai mi makok chagi mamiti adumak uisil sana swai lawi masadu khangki kire prap jelaktuna yam pakhatna sanana lali nabada haraklam lao amukta yengbi lao haibane thoibase nabana sanagi mataududa pakatna thoibagi kada changduna thoiba nangbu tabro kakana kauribase thoibana khumlaklami karim taudaba amuksu mana kaka ai yang ware ngasidi kakana chakto khara thinbiruro ai ngahakta tumkhige sanana mo haiklami thoiba nang hojikta kari no haikidaine ai di mihurga mata yaudre thoibana kari haikrage ai buidomcha sanana kaisu taude lai ona bugumba mali khaladuna thunama kambi amada khoijule kham thadok tuna imungdugi akoibda maikhudu haidoklami nabana kaino amuk tawragliduna kana lai ona baga yaurage lamta thangjidi ngarangne asi hairaga thoki hek thokhibaga thoibana amuk hairaklami kaino noina aitan roi tawrise ai chatpa yadriye ai mi makokchage haibane thoiba masana nganglibdo masana khangjaramde sana ayuk oibana ki mamakti kidre adubu masadu hainaramde amukta ngai bikho angang se kainum tawre naba mapandagi taraduna amuk changlaklammi sanana hairaklammi angang se lai oknarakpa male amukta yengbiu thoiba phuk hogolaga chenge tawi nabana tanaraga nabana kadaidamna thoiba amukta gyan tawse sana se amukta phase lao thoibana thado noina ai talabrina ai chatke thado nabana thoiba se kakana haise amukta tawse kanana nangbu talino sanaga moini changdana phaduna pamungduda amuk phamhalli thoibana mamit khana yenglamlaga mi makok chage asi hairamlaga amuk mamit tapna uisinduna phamungda hipthaki nabana hairaklam sana angang chingarang
lai oknarapwa soidana oigani kamaina tawsige sanana khumdaklami kaino kamai tawba haibo maninglomgi maiba manglemdo kawbiga lai kurum tokta yaroy nabana amu itaimagi chak thinbana kamaina tawba amu sanana haraklami tangai fadradi aina chatplasu chatpa taredana nabana amu haraklami phare thoibagi kache mapandagi thonglon silaga thamasi ai ma mamanglemda amukta hairukige nangsu chak isingdo loisinaba tawru sanana angang khaida tamuranu amuk ki khini angang da aki akhang wari tahanba patheko asumna nabana maiba kawba chatkre sana su chak ising loiduna angang chingchu sandeni mabok khoida leijarasanu haina chak thinba chatpada puki thoiba mikap thorakpada nabaga manglemga lakpaga mapa chanare thoiba ka manungdagi kappaga aigi lambi piu aibu thadok piu karigino aibu fazin bijapsibo haiduna haraklami amuksu kapambadagi kaagi thongdu phakaige tawrai nabana maibaduda onsinduna mama ekhoi thoibugi sibu maiba manglemna haraklami pakatkanu phani phani ai tawge nang yangkokta cheng kharaga singju sunaba mana masing mayan kharaga piram aduga usin sinaba ngamu ama kaithialdagi thuna lairucho nabana phani mama ai thorang tonaba honar charuki sanasu halakladuna sanana haraklami mama kayam koire yobyakpa kari kari diwat pirabuge tamona kadai da laike maiba manglemna khumlaklami koire ibema aina pot khara leiru chona thakibani tu ada yobu yore nabana mama siyaradra atai watre ko manglemna watre yarani ibungo angang du themaga puthorokpa yabra amukta yeng nabana thoibagi ka thonghe khangdokpaga thoibadi ngarangdagi chadabaga ngasai thong phakaige hotnarubuduga masadu yamna sona thak niktuna leirami nabana thoiba kakaga mapanda amukta thokchi lao se hogalo thoibana aiki kaka aisida sum leige nabana kana kirino kaka leirisidi nadom sa sulaye se lao se thoibana ai butan thokpiginu kaka aisida sum leige ayam ki kaka asumna kappaga thokchi yadana yalaga lei maiba manglemna ibungo yare ma adwaida sum leijarasano ai mapot masai singse tusilaklaga aduda oina tawda yararoi manglemna manung hek changlakpaga thoibana manglemgi makhori tamduna mangakcham makhut ani changduna metlami nabana thoiba se amuta thado loina sinaba tare se thoiba amuta thado thoibana aina kari hai mi makok piu mi makok chage maiba manglemchu makhut kanthoknaba laknai ngahak muknaduna lei asumna yangwana lai khoirom thoktuna thoiba koina thangda wakhal tarai mamasu putharaktuna yumda leire thaudoksing adu masanupida su tamdre numit khara haukraba matungda aroiba lamtagi thangji numitni thoibana masanupida hairaklami abe kadaida amuk chatloino numit tarakansida abena dathoi uram dabduda ai hekta imagi horlicks leiba chatlubane thoibana ho fare adu oiradi abena ado dathoi ngasi se kari numit no thoibana thangjani kaidawrage abena kari tha lamtagi aroiba thangjane yaraba abena o lamtagi thangja thoibana mu kaidawrage abena mu harklami adugi male aikhoi konthong wangmada phingok setpi ahum mari jagoi sawi ai adum yenglamdana changai ida thoi hairibo wadu tabda thoiba ingangakna thongalomda adumak yengduna leiri matangchida tahanjaribo wari lamtagi thangja aroiba saruk loisinjare makha taba atopa wari mayam tahanjage wari achi pathokpa matamda soikhilan kibu yawrosu pumnamak ngakpiu haijabaga loinana tabiribo mayambo amukanna kurumjari